ꯈꯨꯡꯒꯪ ꯑꯃꯗ ꯂꯨꯈ꯭ꯔꯥꯕꯤ ꯅꯨꯄꯤ ꯑꯃ ꯂꯩꯔꯝꯃꯤ. ꯃꯍꯥꯛꯀꯤ ꯃꯆꯥꯅꯨꯄꯥ ꯑꯃꯁꯨ ꯂꯩꯔꯝꯃꯤ. ꯃꯆꯥꯅꯨꯄꯥ ꯑꯗꯨꯒꯤ ꯃꯃꯤꯡꯅ ꯖꯇ꯭ꯔꯥ ꯀꯧꯏ. ꯃꯇꯝꯒꯤ ꯃꯇꯨꯡ ꯏꯟꯅ ꯖꯇ꯭ꯔꯥꯁꯨ ꯄꯥꯈꯪ ꯐꯥꯔꯛꯂꯦ. "ꯏꯃꯥ, ꯑꯩꯁꯨ ꯑꯩꯈꯣꯏ ꯈꯨꯔꯥꯒ ꯄꯨꯟꯅ ꯉꯥ ꯐꯥꯕ ꯆꯠꯀꯦ. ꯑꯗꯨꯒ ꯏꯃꯥꯒꯤ ꯃꯇꯦꯡ ꯄꯥꯡꯅꯕ ꯇꯧꯒꯦ. ꯏꯃꯥ ꯃꯊꯟꯇ ꯄꯩꯁా ꯇꯥꯟꯕꯁꯦ ꯋꯥꯔꯅꯤ. ꯑꯩꯁꯨ ꯃꯇꯦꯡ ꯈꯔ ꯄꯥꯡꯒꯦ. ꯑꯩꯅꯃꯇꯦꯡ ꯄꯥꯡꯂꯗꯤ ꯏꯃꯥꯁꯨꯋꯥꯕ ꯈꯔꯗꯤ ꯐꯔꯅꯤ." "ꯏꯆꯥꯅꯨꯄꯥ, ꯑꯩ ꯀꯩꯁꯨ ꯋꯥꯗꯦꯗ. ꯏꯃꯥꯅ ꯉꯝꯃꯤ ꯐꯥꯎꯗꯤ ꯏꯃꯥ ꯑꯗꯨꯝ ꯍꯣꯠꯅꯒꯦ. ꯍꯧꯖꯤꯛꯇꯤ ꯅꯪ ꯅꯍꯩ-ꯅꯁꯤꯡ ꯇꯝꯗꯨꯅ ꯑꯗꯨꯝ ꯂꯩꯀꯣ." "ꯌꯥꯅꯤ ꯏꯃꯥ, ꯑꯩ ꯀꯩꯁꯨ ꯋꯥꯔꯣꯏ. ꯌꯨꯝꯗ ꯁꯨꯝ ꯂꯩꯕꯁꯦ ꯋꯥꯈꯜ ꯂꯧꯁꯤꯡ ꯊꯣꯛꯇꯦ. ꯂꯝ ꯈꯔ ꯆꯠꯂꯗꯤ ꯑꯩꯁꯨ ꯍꯌꯦꯡꯋꯥꯏ ꯃꯤꯠ ꯅꯥ ꯁꯤꯡꯅꯕ ꯏꯃꯥꯅ ꯈꯥꯇꯣꯟꯗ ꯈꯔ ꯌꯥꯅꯕ ꯍꯥꯏꯅꯕꯤꯌꯨ." "ꯐꯔꯦ ꯐꯔꯦ, ꯅꯪꯅ ꯌꯥꯗ꯭ꯔꯕꯅꯤꯅ ꯑꯩ ꯅꯪꯒꯤ ꯈꯥꯇꯣꯟꯗꯅꯦ ꯍꯥꯏꯔꯒ ꯌꯦꯡꯂꯒꯦ." ꯑꯁꯤ ꯍꯥꯏꯔꯝꯂꯒ ꯃꯆꯥꯅꯨꯄꯥꯒꯤ ꯅꯤꯡꯉꯥꯏꯗ ꯃꯥꯒꯤ ꯅꯨꯄꯥꯒꯤ ꯃꯅꯥꯎꯅꯨꯄꯥꯒꯤ ꯃꯅꯥꯛꯇ ꯂꯥꯛꯑꯝꯃꯤ. "ꯏꯇꯩꯃ, ꯏꯇꯩꯃ ꯂꯥꯛꯏꯔꯥ? ꯏꯇꯩꯃ ꯂꯥꯛꯄꯕꯨ ꯀꯔꯤ ꯂꯩꯒꯦ? ꯏꯆꯝ ꯆꯝꯅ ꯁꯨꯝ ꯂꯥꯛꯏꯔꯥ? ꯀꯔꯤ ꯊꯕꯛ ꯂꯩꯒꯦ?" "ꯏꯆꯥꯅꯨꯄꯥꯗꯣ ꯅꯪꯒꯤ ꯃꯇꯨꯡ ꯏꯟꯗꯨꯅꯅꯦ ꯉꯥ ꯐꯥꯕ ꯂꯥꯛꯀꯦ ꯍꯥꯏ. ꯌꯨꯝꯗ ꯁꯨꯝ ꯂꯩꯕꯁꯦ ꯋꯥꯈꯜ ꯂꯧꯁꯤꯡ ꯊꯣꯛꯇꯦ ꯍꯥꯏ." "ꯏꯇꯩꯃ, ꯍꯧꯖꯤꯛꯇꯤ ꯑꯗꯨꯒꯤ ꯃꯇꯝ ꯅꯠꯇꯦꯗ. ꯍꯧꯖꯤꯛꯇꯤ ꯃꯥ ꯄꯤꯛꯂꯤ. ꯑꯗꯨꯅ ꯇꯝꯕ ꯌꯥꯕ ꯃꯍꯩꯁꯤꯡ ꯇꯝꯍꯟꯈꯣ. ꯑꯩꯒꯤ ꯊꯕꯛꯁꯤꯗꯤ ꯅꯣꯡꯗꯝ ꯅꯥꯏꯕ ꯅꯠꯇꯦ. ꯌꯨꯝꯗ ꯂꯥꯛꯅꯤꯡꯕ ꯃꯇꯝꯗ ꯂꯥꯛꯄꯁꯨ ꯌꯥꯗꯦ. ꯇꯨꯝꯕ ꯆꯥꯕꯁꯨ ꯃꯇꯝꯇ ꯅꯥꯏꯗꯦ. ꯃꯐꯝ ꯃꯔꯥꯡ ꯈꯪꯕ ꯅꯠꯇꯦꯗ. ꯑꯩ ꯅꯣꯡꯃ ꯂꯥꯛꯀꯦ ꯑꯗꯨꯒ ꯒ꯭ꯌꯥꯟ ꯇꯥꯅꯕ ꯃꯥꯒ ꯋꯥꯔꯤ ꯁꯥꯟꯅꯒꯦ." "ꯍꯣꯏ ꯍꯣꯏ, ꯅꯪ ꯂꯥꯛꯂꯒ ꯑꯃꯨꯛꯇꯪꯗꯤ ꯍꯥꯏꯔꯨ ꯂꯥꯎ. ꯒ꯭ꯌꯥꯟ ꯇꯥꯅꯕ ꯋꯥꯔꯤ ꯑꯃꯨꯛꯇ ꯁꯥꯔꯨ ꯂꯥꯎ. ꯌꯥꯗ꯭ꯔꯒꯅ ꯍꯦꯛ ꯄꯨꯕꯤꯔꯣ. ꯃꯇꯝ ꯈꯔ ꯇꯧꯔꯒ ꯋꯥꯠꯇꯅ ꯑꯗꯨꯝ ꯃꯔꯥꯏꯅ ꯇꯣꯛꯁꯅꯤꯗ." ꯑꯁꯤ ꯍꯥꯏꯔꯝꯂꯒ ꯖꯇ꯭ꯔꯥꯒꯤ ꯃꯃꯥ ꯃꯌꯨꯝꯗ ꯍꯜꯂꯛꯑꯝꯃꯤ. ꯃꯊꯪꯒꯤ ꯅꯨꯃꯤꯠꯇ ꯖꯇ꯭ꯔꯥꯒꯤ ꯃꯈꯨꯔꯥ ꯑꯗꯨ ꯖꯇ꯭ꯔꯥ ꯎꯅꯕ ꯂꯥꯛꯑꯝꯃꯤ. "ꯏꯕꯨꯡꯉꯣ ꯖꯇ꯭ꯔꯥ, ꯅꯃꯥꯅ ꯍꯥꯏꯔꯤꯁꯤꯕꯨ ꯀꯔꯤꯅꯣ? ꯅꯪꯕꯨ ꯉꯥ ꯐꯥꯗꯨꯅ ꯁꯦꯜ ꯇꯥꯟꯕ ꯆꯠꯀꯦ ꯍꯥꯏꯔꯤꯁꯤꯕꯨ?" "ꯍꯣꯏ ꯈꯥꯇꯣꯟ, ꯑꯩ ꯌꯨꯝꯗ ꯁꯨꯝ ꯂꯩꯕꯁꯦ ꯋꯥꯈꯜ ꯂꯧꯁꯤꯡ ꯑꯝꯇ ꯊꯣꯛꯇ꯭ꯔꯦ. ꯑꯗꯨꯅ ꯈꯥꯇꯣꯟꯒꯤ ꯃꯇꯨꯡ ꯏꯟꯗꯨꯅ ꯑꯩ ꯉꯥ ꯐꯥꯕ ꯂꯥꯛꯆꯒꯦ." "ꯏꯕꯨꯡꯉꯣ, ꯅꯪ ꯈꯥꯇꯣꯟꯒꯤ ꯊꯕꯛꯁꯦ ꯌꯥꯝ ꯋꯥꯕ ꯊꯕꯛꯅꯤ. ꯅꯨꯡꯗꯝ ꯅꯥꯏꯕ ꯊꯕꯛ ꯅꯠꯇꯦ. ꯂꯝ ꯁꯤꯟꯕ ꯊꯨꯡꯅꯅꯦ ꯆꯠꯇꯨꯅ ꯐꯥꯔꯤꯕ ꯉꯥꯁꯤꯡꯗꯣ ꯑꯃꯨꯛ ꯌꯣꯟꯗꯣꯏꯅꯤ. ꯑꯗꯨꯅ ꯅꯪ ꯋꯥꯅꯤꯗ. ꯌꯨꯝꯗ ꯅꯃꯥꯒꯤ ꯃꯇꯦꯡ ꯄꯥꯡꯗꯨꯅ ꯑꯗꯨꯝ ꯂꯩꯕꯅ ꯐꯠꯇ꯭ꯔꯣ?" "ꯈꯥꯇꯣꯟ, ꯋꯥꯕꯒꯤꯗꯤ ꯀꯩꯁꯨ ꯈꯟꯕꯤꯒꯅꯨꯗ. ꯑꯩ ꯉꯝꯅꯕ ꯍꯣꯠꯅꯖꯒꯦ. ꯂꯝ-ꯇꯨ ꯈꯪꯕ ꯑꯣꯏꯅ, ꯃꯤꯠ ꯅꯥ ꯁꯤꯡꯕ ꯑꯣꯏꯅ ꯑꯩ ꯈꯥꯇꯣꯟꯒꯤ ꯃꯇꯨꯡ ꯏꯟꯅ ꯂꯥꯛꯄꯁꯤ ꯈꯥꯇꯣꯟꯅ ꯈꯔ ꯌꯥꯕꯤꯌꯨ." "ꯐꯔꯦ ꯐꯔꯦ, ꯅꯪꯅ ꯌꯥꯗ꯭ꯔꯃꯤꯅ ꯃꯇꯝ ꯈꯔ ꯌꯥꯎꯔꯣ. ꯑꯗꯨꯒ ꯋꯥꯔꯒꯅ ꯍꯦꯛ ꯇꯣꯛꯊꯣꯛꯎꯗ." "ꯍꯣꯏ ꯍꯣꯏ ꯈꯥꯇꯣꯟ." ꯖꯇ꯭ꯔꯥꯒꯤ ꯅꯤꯡꯉꯥꯏꯗ ꯃꯍꯥꯛꯀꯤ ꯈꯥꯇꯣꯟꯁꯨ ꯈꯥꯡꯕ ꯉꯝꯗꯗꯨꯅ ꯃꯊꯪꯒꯤ ꯅꯨꯃꯤꯠꯇ ꯃꯍꯥꯛꯀꯤ ꯈꯥꯇꯣꯟꯒ ꯂꯣꯏꯅꯅ ꯍꯤ ꯇꯣꯡꯗꯨꯅ ꯉꯥ ꯐꯥꯕ ꯆꯠꯂꯝꯃꯤ. ꯃꯈꯣꯏ ꯅꯨꯃꯤꯠ ꯅꯤꯅꯤ ꯍꯨꯝꯅꯤ ꯑꯁꯨꯝ ꯍꯤ ꯍꯣꯟꯗꯨꯅ ꯂꯥꯛꯄꯅ ꯂꯝ ꯑꯃ ꯍꯤꯡꯆꯥꯕꯤꯅ ꯂꯣꯏꯅ ꯆꯥꯈꯤꯗꯨꯅ ꯃꯤ ꯑꯃꯠꯇ ꯂꯩꯇꯕ ꯃꯐꯝ ꯑꯃꯗ ꯊꯨꯡꯂꯝꯃꯤ. "ꯃꯐꯝ ꯑꯁꯤꯗ ꯉꯁꯤꯗꯤ ꯂꯦꯜꯂꯁꯤ. ꯂꯝꯁꯥꯡ ꯂꯥꯛꯄꯒꯤ ꯅꯪꯁꯨ ꯋꯥꯔꯝꯂꯅꯤ. ꯅꯪ ꯃꯐꯝ ꯑꯁꯤꯗ ꯑꯩꯈꯣꯏꯅ ꯄꯣꯔꯛꯂꯤꯕ ꯄꯣꯠꯂꯝꯁꯤꯡ ꯑꯁꯤ ꯁꯪꯗꯨꯅ ꯂꯩꯔꯝꯃꯨ. ꯑꯩ ꯆꯥꯅꯕ ꯀꯔꯤ ꯀꯔꯤꯅꯣ ꯈꯤꯇ ꯊꯤꯔꯨꯈꯤꯒꯦ." "ꯍꯣꯏ ꯈꯥꯇꯣꯟ, ꯑꯩ ꯈꯥꯇꯣꯟ ꯂꯥꯛꯇ꯭ꯔꯤ ꯐꯥꯎꯕ ꯃꯐꯝ ꯑꯁꯤꯗ ꯄꯣꯠꯂꯝꯁꯤꯡ ꯑꯁꯤ ꯁꯪꯗꯨꯅ ꯂꯩꯔꯝꯃꯒꯦ." ꯑꯁꯤ ꯍꯥꯏꯔꯝꯂꯒ ꯃꯍꯥꯛꯀꯤ ꯈꯥꯇꯣꯟ ꯑꯗꯨ ꯆꯥꯅ ꯊꯛꯅꯕ ꯊꯤꯕ ꯆꯠꯈꯤꯔꯝꯃꯤ. ꯖꯇ꯭ꯔꯥꯗꯤ ꯄꯨꯟꯁꯤꯒꯤ ꯑꯍꯥꯟꯕ ꯑꯁꯨꯝꯅ ꯂꯥꯛꯄ ꯑꯣꯏꯕꯅ ꯋꯥꯗꯨꯅ ꯄꯣꯊꯥꯔꯝꯃꯤ. ꯑꯗꯨꯕꯨ ꯆꯔꯛ ꯑꯁꯤꯗ ꯅꯨꯄꯤ ꯑꯅꯤꯈꯛ ꯋꯥꯔꯤ ꯁꯥꯟꯅꯕꯒꯤ ꯈꯣꯟꯖꯦꯜ ꯇꯥꯔꯝꯃꯤ. ꯃꯍꯥꯛꯅ "ꯀꯔꯣꯝꯗꯅꯣꯅꯦ ꯅꯨꯄꯤ ꯑꯅꯤꯒꯤ ꯈꯣꯟꯖꯦꯜ ꯇꯥꯏꯅ? ꯃꯐꯝ ꯑꯁꯤꯗꯤ ꯃꯤ ꯀꯅꯥꯁꯨ ꯇꯥꯕ ꯃꯥꯟꯗꯦ. ꯑꯗꯨꯒ ꯅꯨꯄꯤ ꯃꯣꯏꯅ ꯃꯐꯝ ꯑꯁꯤꯗ ꯀꯃꯥꯏꯅ ꯂꯩꯔꯝꯃꯤꯅꯣ? ꯑꯩ ꯑꯃꯨꯛꯇ ꯌꯦꯡꯂꯨꯈꯤꯒꯦ." ꯑꯁꯤ ꯍꯥꯏꯔꯝꯂꯒ ꯃꯍꯥꯛꯅ ꯅꯨꯄꯤ ꯑꯅꯤꯅ ꯋꯥꯔꯤ ꯁꯥꯟꯅꯕꯒꯤ ꯈꯣꯟꯖꯦꯜ ꯇꯥꯕ ꯃꯥꯏꯀꯩꯔꯣꯝꯗ ꯑꯁꯨꯝ ꯂꯥꯛꯑꯝꯃꯤ. ꯃꯍꯥꯛꯅ ꯑꯁꯨꯝ ꯂꯥꯛꯄꯅ ꯂꯩꯁꯥꯕꯤ ꯑꯅꯤꯅ ꯐꯝꯗꯨꯅ ꯋꯥꯔꯤ ꯁꯥꯟꯅꯕ ꯑꯗꯨ ꯎꯔꯦ꯫
ꯏꯇꯥ, ꯃꯐꯝ ꯑꯁꯤꯗꯤ ꯌꯥꯝ ꯏꯪꯅ ꯆꯤꯛꯅ ꯅꯤꯡꯊꯤꯖꯩ꯫ ꯍꯣꯏ ꯏꯇꯥ, ꯑꯗꯨꯕꯨ ꯃꯐꯝ ꯑꯁꯤꯗ ꯇꯥꯏꯕꯪꯄꯥꯟ ꯃꯤ ꯑꯃꯠꯇ ꯂꯩꯇꯦ꯫ ꯃꯁꯤꯗꯤ ꯌꯥꯝ ꯅꯨꯡꯉꯥꯏꯇꯦ꯫ ꯍꯤꯡꯆꯥꯕꯤ ꯑꯁꯤꯅ ꯑꯩꯈꯣꯏꯕꯨꯁꯨ ꯅꯣꯡꯃꯗꯤ ꯁꯥ ꯆꯥꯅꯤꯡꯉꯥꯏ ꯂꯩꯇꯕ ꯃꯇꯝ ꯑꯃꯗ ꯑꯩꯈꯣꯏꯕꯨꯁꯨ ꯆꯥꯒꯦ ꯍꯥꯏꯔꯛꯇꯧ ꯃꯥꯜꯂꯤ꯫ ꯍꯣꯏ ꯏꯇꯥ, ꯑꯗꯨꯕꯨ ꯑꯩꯈꯣꯏ ꯃꯐꯝ ꯑꯁꯤꯗꯒꯤ ꯃꯇꯧ ꯀꯔꯝꯅ ꯑꯇꯣꯞꯄ ꯃꯐꯝ ꯑꯃꯗ ꯆꯠꯀꯅꯤ? ꯑꯁꯨꯝꯅ ꯂꯩꯁꯥꯕꯤ ꯑꯅꯤꯅ ꯋꯥꯔꯤ ꯁꯥꯗꯨꯅ ꯂꯩꯔꯤꯉꯩꯗ ꯖꯇ꯭ꯔꯥ ꯂꯥꯛꯄꯗꯒꯤ ꯅꯨꯄꯤ ꯑꯅꯤ ꯑꯗꯨ ꯃꯐꯝ ꯈꯪꯗꯅ ꯃꯥꯡꯈ꯭ꯔꯦ꯫ ꯖꯇ꯭ꯔꯥꯅ ꯂꯩꯁꯥꯕꯤ ꯑꯅꯤꯗꯨꯅ ꯋꯥꯔꯤ ꯁꯥꯔꯝꯕ ꯃꯐꯝ ꯑꯗꯨ ꯍꯦꯛ ꯌꯧꯕꯒ ꯁꯅꯥꯒꯤ ꯈꯨꯗꯣꯞ ꯑꯃ ꯂꯩꯁꯥꯕꯤ ꯑꯅꯤꯗꯨꯅ ꯐꯝꯂꯝꯕ ꯃꯐꯝ ꯑꯗꯨꯗ ꯂꯩꯔꯝꯃꯤ꯫ ꯀꯔꯣꯝ ꯆꯠꯈ꯭ꯔꯦ? ꯍꯧꯖꯤꯛꯀꯤ ꯂꯩꯁꯥꯕꯤ ꯑꯅꯤꯗꯣ ꯁꯅꯥꯒꯤ ꯈꯨꯗꯣꯞ ꯑꯁꯤ ꯊꯝꯂꯝꯂꯒ ꯆꯠꯈ꯭ꯔꯦꯅꯦ꯫ ꯑꯩ ꯃꯈꯣꯏꯕꯨ ꯐꯪꯅꯕ ꯊꯤꯗꯕ ꯌꯥꯗꯦ꯫ ꯆꯩꯔꯛ ꯑꯁꯤꯗ ꯖꯇ꯭ꯔꯥꯒꯤ ꯃꯈꯨꯔꯥꯁꯨ ꯂꯥꯛꯂꯝꯃꯤ꯫ ꯅꯪꯗꯤ ꯃꯐꯝ ꯑꯁꯤꯗ ꯀꯩꯗꯧꯔꯤꯕ? ꯑꯩꯅ ꯍꯤ ꯁꯪꯂꯝꯃꯣ ꯍꯥꯏꯔꯒ? ꯈꯥꯇꯣꯟ, ꯑꯩꯅ ꯍꯤ ꯁꯪꯂꯤꯉꯩꯗ ꯃꯐꯝ ꯑꯁꯤꯗ ꯂꯩꯁꯥꯕꯤ ꯑꯅꯤꯈꯛ ꯋꯥꯔꯤ ꯁꯥꯕꯒꯤ ꯃꯈꯣꯜ ꯇꯥꯔꯝꯃꯤ꯫ ꯃꯗꯨꯗꯒꯤ ꯑꯩꯅ ꯃꯣꯏꯕꯨ ꯀꯣꯏꯊꯤ ꯊꯤꯗꯨꯅ ꯂꯥꯛꯈꯤꯕꯅꯤ꯫ ꯃꯐꯝ ꯑꯁꯤꯗ ꯂꯩꯁꯥꯕꯤ ꯑꯅꯤꯗꯨ ꯐꯝꯗꯨꯅ ꯋꯥꯔꯤ ꯁꯥꯕ ꯎꯔꯝꯃꯤ꯫ ꯑꯗꯨꯒ ꯃꯐꯝ ꯈꯪꯗꯅ ꯃꯥꯡꯈ꯭ꯔꯦ꯫ ꯑꯗꯨꯒ ꯃꯐꯝ ꯑꯁꯤꯗ ꯁꯅꯥꯒꯤ ꯈꯨꯗꯣꯞ ꯑꯁꯤ ꯍꯨꯟꯗꯣꯛꯑꯝꯃꯤ꯫ ꯃꯈꯣꯏ ꯅꯪꯅ ꯊꯤꯕ ꯐꯪꯂꯔꯣꯏ꯫ ꯃꯈꯣꯏꯗꯤ ꯍꯦꯂꯣꯏ ꯁꯣꯏꯗꯅ ꯑꯣꯏꯔꯝꯒꯅꯤ꯫ ꯅꯃꯥ ꯅꯆꯥꯒꯤ ꯑꯋꯥꯕꯗꯣ ꯎꯗꯨꯅ ꯈꯨꯗꯣꯞ ꯑꯁꯤ ꯄꯤꯔꯝꯕ ꯁꯣꯏꯗꯅ ꯑꯣꯏꯔꯝꯒꯅꯤ꯫ ꯃꯔꯝ ꯑꯁꯤꯅ ꯃꯐꯝ ꯑꯁꯤ ꯊꯥꯗꯣꯛꯇꯨꯅ ꯑꯩꯈꯣই ꯌꯨꯝꯗ ꯍꯟꯅꯕ ꯇꯧꯁꯤ꯫ ꯅꯠꯇꯦ ꯈꯥꯇꯣꯟ, ꯑꯩ ꯃꯈꯣꯏꯕꯨ ꯐꯪꯅꯕ ꯊꯤꯗꯨꯅ ꯀꯅꯥ ꯀꯅꯥꯅꯣ ꯈꯪꯗꯣꯛꯈꯤꯒꯦ꯫ ꯈꯥꯇꯣꯟꯅ ꯈꯨꯗꯣꯞ ꯑꯁꯤ ꯏꯃꯥꯗ ꯈꯔ ꯄꯤꯕꯤꯔꯝꯃꯨ꯫ ꯑꯩꯗꯤ ꯃꯈꯣꯏ ꯑꯅꯤ ꯐꯪꯗ꯭ꯔꯤ ꯐꯥꯎꯕ ꯌꯨꯝꯗ ꯍꯜꯂꯛꯈꯤꯔꯣꯏꯒꯦ꯫ ꯐꯔꯦ, ꯅꯪꯅ ꯌꯥꯗ꯭ꯔꯕꯅꯤꯅ ꯅꯨꯃꯤꯠ 7ꯅꯤ ꯁꯨꯕꯗ ꯑꯩ ꯃꯐꯝ ꯑꯁꯤꯗ ꯂꯥꯛꯀꯅꯤ꯫ ꯅꯪ ꯃꯐꯝ ꯑꯁꯤꯗꯒꯤ ꯂꯦꯡꯗꯅ ꯂꯩꯔꯝꯃꯨ꯫ ꯅꯪꯅ ꯂꯩꯁꯥꯕꯤ ꯑꯅꯤꯗꯨꯒꯤ ꯃꯔꯤ ꯃꯈꯣꯡ ꯈꯪꯂꯒ ꯂꯩꯔꯝꯃꯨ꯫ ꯑꯁꯤ ꯍꯥꯏꯔꯝꯂꯒ ꯖꯇ꯭ꯔꯥꯒꯤ ꯃꯈꯨꯔꯥ ꯁꯅꯥꯒꯤ ꯈꯨꯗꯣꯞ ꯑꯗꯨ ꯄꯨꯗꯨꯅ ꯆꯠꯈ꯭ꯔꯦ꯫ ꯂꯩꯁꯥꯕꯤ ꯑꯅꯤꯗꯨꯅ ꯐꯝꯗꯨꯅ ꯋꯥꯔꯤ ꯁꯥꯟꯅꯔꯝꯕ ꯃꯐꯝ ꯑꯗꯨꯗꯒꯤ ꯑꯁꯨꯝ ꯌꯦꯡꯕꯗ ꯅꯨꯡꯄꯥꯛ ꯑꯃ ꯊꯦꯡꯅꯔꯝꯃꯤ꯫ ꯅꯨꯡꯄꯥꯛ ꯑꯗꯨꯗ ꯀꯥꯈꯠꯇꯨꯅ ꯌꯦꯡꯕꯗ ꯁꯨꯔꯨꯡ ꯑꯃꯁꯨ ꯊꯦꯡꯅꯔꯝꯃꯤ꯫ ꯁꯨꯔꯨꯡ ꯃꯅꯨꯡꯁꯤꯗ ꯆꯪꯗꯨꯅ ꯑꯩ ꯃꯈꯣꯏ ꯑꯅꯤꯕꯨ ꯐꯪꯅꯕ ꯊꯤꯗꯕ ꯌꯥꯗꯦ꯫ ꯑꯁꯤ ꯍꯥꯏꯔꯝꯂꯒ ꯁꯨꯔꯨꯡꯂꯣꯝꯗ ꯑꯁꯨꯝ ꯂꯥꯛꯄꯅ ꯑꯀꯣꯟꯕꯗ ꯄꯨꯈ꯭ꯔꯤ ꯑꯃꯁꯨ ꯊꯦꯡꯅꯔꯝꯃꯤ꯫ ꯄꯨꯈ꯭ꯔꯤ ꯑꯗꯨꯒꯤ ꯃꯄꯥꯟꯗ ꯂꯩꯅꯨ ꯂꯩꯃ ꯐꯝꯗꯨꯅ ꯂꯩꯔꯝꯃꯤ꯫ ꯂꯩꯁꯥꯕꯤ ꯑꯗꯨ ꯎꯕꯗ ꯃꯥꯡꯈꯤꯕ ꯂꯩꯁꯥꯕꯤ ꯑꯅꯤꯗꯨꯒꯤ ꯃꯅꯨꯡꯗ ꯑꯃꯅꯤ꯫ ꯃꯍꯥꯛꯅ ꯂꯣꯠꯅ ꯅꯥꯄꯤ ꯃꯔꯛꯇ ꯆꯠꯈ꯭ꯔꯒ ꯂꯩꯁꯥꯕꯤ ꯑꯗꯨꯒꯤ ꯈꯨꯠꯊꯥꯡ ꯄꯥꯏꯔꯨꯔꯦ꯫ ꯏꯕꯦꯝꯃ, ꯅꯍꯥꯛ ꯅꯃꯨ ꯇꯥꯏꯕꯪ ꯃꯤꯔꯥ ꯅꯠꯇ꯭ꯔꯒꯅ ꯈꯣꯏꯔꯨꯝ ꯂꯥꯏꯔꯥ? ꯑꯩꯗꯤ ꯂꯩꯕꯥꯛ ꯑꯁꯤꯒꯤ ꯅꯤꯡꯊꯧꯒꯤ ꯃꯆꯥꯅꯨꯄꯤꯅꯤ꯫ ꯏꯃꯤꯡꯅ ꯂꯩꯅꯨ ꯂꯩꯃ ꯀꯧꯏ꯫ ꯏꯕꯨꯡꯉꯣ, ꯅꯍꯥꯛꯄꯨ ꯉꯁꯥꯏ ꯏꯇꯥ ꯂꯩꯅꯨꯒ ꯏꯕꯥꯅꯤ ꯋꯥꯔꯤ ꯁꯥꯟꯅꯔꯤꯉꯩꯗ ꯂꯥꯛꯄ ꯅꯨꯄꯥꯗꯨ ꯅꯠꯇ꯭ꯔꯅꯦ? ꯃꯥꯅꯤ, ꯅꯈꯣꯏ ꯑꯅꯤꯕꯨ ꯊꯤꯔꯛꯄꯅꯤ꯫ ꯏꯕꯨꯡꯉꯣ, ꯃꯐꯝ ꯑꯁꯤꯗꯒꯤ ꯊꯨꯅ ꯆꯠꯈ꯭ꯔꯣ꯫ ꯃꯐꯝ ꯑꯁꯤꯗ ꯀꯨꯏꯅ ꯂꯩꯕ ꯌꯥꯗꯦ꯫ ꯂꯩꯕꯥꯛ ꯑꯁꯤꯗ ꯑꯩ ꯅꯠꯇꯅ ꯃꯊ꯭ꯋꯥꯏ ꯄꯥꯟꯕ ꯖꯤꯕ ꯑꯃꯠꯇ ꯂꯩꯇ꯭ꯔꯕꯅꯤ꯫ ꯍꯤꯡꯆꯥꯕꯤ ꯑꯃꯅ ꯑꯩꯕꯨ ꯄꯣꯛꯄ ꯏꯃꯥ ꯕꯕꯥ ꯈꯛꯇ ꯅꯠꯇꯅ ꯂꯩꯕꯥꯛ ꯑꯁꯤꯗ ꯂꯩꯔꯝꯕ ꯃꯤꯌꯥꯝ ꯄꯨꯝꯅꯃꯛ ꯃꯍꯥꯛꯅ ꯆꯥꯈ꯭ꯔꯕꯅꯤ꯫ ꯃꯍꯥꯛ ꯍꯧꯖꯤꯛ ꯃꯆꯤꯟꯖꯥꯛ ꯊꯤꯕ ꯆꯠꯈ꯭ꯔꯤ꯫ ꯍꯤꯡꯆꯥꯕꯤ ꯑꯗꯨꯅ ꯀꯔꯤꯒꯨꯝꯕ ꯂꯥꯛꯂꯕꯗꯤ ꯅꯪꯁꯨ ꯁꯣꯏꯗꯅ ꯊꯋꯥꯏ ꯃꯥꯡꯕ ꯇꯥꯔꯦ꯫ ꯏꯕꯦꯝꯃ, ꯑꯩꯗꯤ ꯅꯍꯥꯛꯄꯨ ꯄꯨꯗꯅ ꯍꯟꯕ ꯉꯝꯂꯣꯏ꯫ ꯁꯤꯔꯕꯁꯨ ꯆꯪꯂꯕꯁꯨ ꯃꯗꯨ ꯃꯉꯥꯏꯔꯦ ꯑꯩꯒꯤ ꯂꯥꯏꯕꯛꯇ ꯇꯝꯂꯝꯂꯕꯅꯤ꯫ ꯑꯁꯨꯝꯅ ꯃꯈꯣꯏ ꯑꯅꯤꯅ ꯋꯥꯔꯤ ꯁꯥꯟꯅꯔꯤꯉꯩ ꯍꯤꯡꯆꯥꯕꯤ ꯂꯥꯛꯄꯒꯤ ꯃꯈꯣꯜ ꯇꯥꯕꯗ ꯖꯇ꯭ꯔꯥꯅ ꯃꯄꯥꯅ ꯇꯥꯛꯄꯤꯔꯝꯕ ꯃꯟꯇ꯭ꯔ ꯑꯗꯨ ꯁꯣꯟꯗꯨꯅ ꯀ꯭ꯋꯥꯛ ꯑꯣꯟꯈ꯭ꯔꯦ꯫ ꯑꯗꯨꯒ ꯂꯩꯅꯨ ꯂꯩꯃꯅ ꯀ꯭ꯋꯥꯛ ꯑꯗꯨ ꯃꯍꯥꯛꯀꯤ ꯂꯦꯡꯖꯨꯝꯗ ꯇꯨꯡꯍꯟꯗꯨꯅ ꯃꯌꯨꯝꯗ ꯆꯦꯜꯂꯛꯑꯝꯃꯤ꯫ ꯍꯤꯡꯆꯥꯕꯤ ꯑꯗꯨꯅ ꯆꯥꯎꯔꯕ ꯁꯥꯃꯨ ꯑꯃ ꯄꯨꯗꯨꯅ ꯂꯥꯛꯂꯝꯃꯤ꯫ ꯁꯥꯃꯨ ꯑꯗꯨ ꯊꯝꯂꯒ ꯍꯤꯡꯆꯥꯕꯤ ꯑꯗꯨꯅ ꯂꯩꯅꯨ ꯂꯩꯃꯒꯤ ꯃꯅꯥꯛꯇ ꯆꯪꯂꯝꯃꯤ꯫ ꯃꯤꯅꯝ ꯅꯝꯃꯤ, ꯃꯤꯁꯥ ꯆꯥꯅꯤꯡꯉꯤ꯫ ꯏꯕꯦꯟ, ꯇꯥꯏꯕꯪ ꯃꯤꯗꯤ ꯏꯇꯣꯝꯇꯅꯤ꯫
Nasu aibu sabi khalabadi nasu aibu su sabiro. Isubudi karigi saroni. Asi hairamlaga hingchabi adu chatkre. Mathangi numita hingchabi adu hanagum masjak thiba chatkre. Mana chakhringaida kwak onduna leiba jatra adu amu mi amu ola ami. Ibungo hingchabi asina masjak thiba chakhringaida aikhoi ani mafam asidagi chengkhrasi. Nahakpu hek pokpa nama napasu mahakna hakre. Hingchabi asi hatuna laman khumkisi aduna satpa yadre. Karamna asukan khabi hingchabi asi hatkani. Horen hingchabina halakaba matamda nahak kapsinno mahakna thembada yaruganu. Mana karigi kaplibano hanglabadi maduda ibendi aibu pokpa ima ipa loina sakre. Hayeng ibena sikraga kanaga lehabani haina khumu. Asumna hainaringai hingchabin lakpagi makol tabada jatra hanagum kwak onduna usa amada tongkhre. Daisabi aduna kaptuna leiba adu ubada kari taure isuna asuk nungaitana kaplibasibo. Ibena aibu pokpa ima ipa so loina sabikre. Ibendi ahan oire aide naha oi. Hayeng ibena sikraga aide kanaga lehabani. Masigi khalubada thawai nungaitadana kaplibani. Adugi namakta karigi kaplibano kapkanu tolo. Ibendi sungsi siroi. Yengo ada theliba tumba asina ibengi koknido leirung asina ibengi khwangnido sembrang mohum asida leiriba urit manga asina ibengi thawanido hairiba polomsing asi hek leiba makai iben sungsi siroi. Hingchabigi wada tabada leinu leima kappa toktuna. Sibu siroi harabadi ibena chaning mafamda chatlo. Aihakna nahaki nayum asi samduna leiramge. Hayengdagi ibena masinjak thiba chatpada aigi ahauba uhai wahai kharasu hekpirao. Asumna wari saduna masu mabin adu ahing adu nungaina lelami. Makhoi anina ngangnariba wafam punamak adu kwak onduna leiriba jatrana loina tarami. Mathangai numita hingchabi aduna hanaga masinjak thiba chatkhrami. Hingchabi aduna hek chakhibaga kwak onduna leiriba jatra mi amuk ola ami. Ibema ngasidi hingchabi asi hatlasi. Hoi hatnaba tawrasi. Ngasidi ima ipa hatpagi laman khumnasi. Jatrana yandana leiriba leirung adu tak hek paibaga asomda layan ama chanaba tawriba hingchabi adu matu chungi mapangal khangsol sondarami. Hingchabina mabukningda chingaduna mayumda laami. Hingchabina arapada lakpagi makol adu tabadagi jatrana leirung adu matup ani thoktuna tude ami. Leirung adu hek tekpaga hingchabi adu makhwang tektuna lauba hora ami. Madudagi hingchabi aduna asawbaga loinana leinu leima hatnaba honarami. Mahakna asum lakpana mayum yagodaba khajikta ngairabada jatrana tumba adu levakta thugairami. Chatlamba hingchabi adu makok kaiduna hingchabi adu lamaida turami. Hingchabi adu lamaida turabada hingchabi aduna leinu amadi jatrabu hatnaba honarami. Jatrana sembrang mahum adu lautharaga manungda leiriba sembrang manga adu halami. Hingchabi adu mafam aduda sirami. Hingchabi adu sikrabada makho ani yamna nungairami. Leinu leimana mapanda thoktuna mahaki tenawa aduda He tenawa ita mainu leimado amukta kaupirao. Hoi kaurage ai. asi hairamaga tenawa adu paikhirami. Tenawa asina mainu leima kauba sakringaida surung manungdagi thoktuna leinu leima amadi mainu leimana wari safamda da tholaami. Ibungo aibu lobige khalabadi ita mainu leimasu lobigadabani. Akhoi ani yum palarasi hainai karigumba palabadi nupa amadada punna leiminasi wasakmini. Horen ita mainu leima lakpa matamda aiku surung manung asida lotlasi. Ita mainu leimana ita ai lakle thokpiraklo haiba matamda mahakna aikhoi singkhatnaba makhut thindorokpa matamda magi makhut ani adu phau. Hoi fagani ai soidana ibemana haibado ai taurage.
ꯋꯥꯐꯝ ꯑꯁꯤ ꯌꯥꯔꯕ ꯃꯇꯨꯡꯗ ꯃꯈꯣꯏ ꯑꯅꯤ ꯁꯨꯔꯨꯡ ꯃꯅꯨꯡꯗ ꯂꯩꯈ꯭ꯔꯦ꯫ ꯇꯥꯟꯖꯥ ꯑꯁꯤꯗ ꯃꯅꯨꯂꯩꯃ ꯂꯥꯛꯑꯝꯃꯤ꯫ ꯏꯇꯥ ꯂꯩꯅꯨꯂꯩꯃ, ꯑꯩ ꯂꯥꯛꯂꯦ꯫ ꯏꯇꯥ, ꯑꯩꯕꯨ ꯁꯨꯔꯨꯡ ꯃꯅꯨꯡꯗꯒꯤ ꯑꯃꯨꯛꯇ ꯆꯤꯡꯈꯠꯄꯤꯌꯨ꯫ ꯂꯩꯅꯨꯂꯩꯃꯒꯤ ꯃꯈꯨꯠꯅꯤ ꯈꯟꯗꯨꯅ ꯆꯤꯡꯈꯠꯂꯛꯄꯗ ꯖꯇ꯭ꯔꯥ ꯑꯣꯏꯔꯝꯃꯦ꯫ ꯃꯈꯣꯏ ꯑꯍꯨꯝ ꯄꯨꯟꯅ ꯁꯨꯔꯨꯡꯒꯤ ꯃꯄꯥꯟꯗ ꯎꯅꯔꯝꯃꯤ꯫ ꯏꯇꯥ, ꯑꯩ ꯅꯃꯨ ꯇꯥꯏꯕꯪ ꯃꯤꯅ ꯁꯣꯛꯂꯦ, ꯀꯔꯝ ꯇꯧꯒꯅꯤ? ꯂꯩꯔꯝꯂꯦꯟꯗ ꯇꯤꯟꯕꯁꯨ ꯌꯥꯔꯔꯣꯏ꯫ ꯏꯇꯥꯒ ꯑꯩꯒ ꯅꯨꯄꯥ ꯑꯃꯠꯇꯗ ꯂꯩꯃꯤꯟꯅꯁꯤ꯫ ꯌꯨꯝ ꯄꯥꯟꯁꯤ ꯋꯥꯁꯛꯈꯤꯕꯗꯣ ꯅꯨꯄꯥ ꯑꯗꯨ ꯁꯤꯗ ꯂꯦꯞꯂꯤꯕ ꯅꯨꯄꯥ ꯑꯁꯤꯅꯤ꯫ ꯑꯩꯈꯣꯏ ꯑꯅꯤ ꯅꯨꯄꯥ ꯑꯁꯤꯒ ꯂꯩꯃꯤꯟꯅꯔꯨꯔꯁꯤ꯫ ꯂꯩꯅꯨꯂꯩꯃꯒꯤ ꯋꯥꯐꯝ ꯑꯗꯨ ꯃꯩꯅꯨꯂꯩꯃꯅꯁꯨ ꯌꯥꯔꯦ꯫ ꯃꯈꯣꯏ ꯑꯍꯨꯝ ꯍꯔꯥꯎꯅ ꯂꯩꯔꯤꯉꯩꯗ ꯍꯥꯏꯅꯈꯤꯕ ꯅꯨꯃꯤꯠ 9ꯅꯤ ꯁꯨꯗꯨꯅ ꯖꯇ꯭ꯔꯥꯒꯤ ꯃꯈꯨꯔꯥ ꯑꯗꯨ ꯍꯤ ꯄꯨꯗꯨꯅ ꯖꯇ꯭ꯔꯥꯕꯨ ꯂꯧꯕ ꯂꯥꯛꯑꯝꯃꯤ꯫ ꯋꯥꯐꯝ ꯄꯨꯝꯅꯃꯛ ꯃꯈꯨꯔꯥꯗ ꯁꯨꯒꯥꯏꯅ ꯂꯤꯔꯦ꯫ ꯃꯗꯨꯗꯒꯤ ꯃꯈꯣꯏ 4 ꯍꯤ ꯇꯣꯡꯗꯨꯅ ꯃꯌꯨꯝꯗ ꯍꯜꯂꯛꯑꯝꯃꯤ꯫ ꯃꯈꯨꯔꯥꯅ ꯃꯇꯩꯃꯗ ꯖꯇ꯭ꯔꯥꯒꯤ ꯅꯨꯄꯤ 2 ꯑꯗꯨꯕꯨ ꯁꯤꯟꯅꯔꯝꯃꯤ꯫ ꯂꯩꯅꯨꯂꯩꯃꯒꯤ ꯇꯝꯐꯥꯒꯤ ꯈꯨꯗꯣꯞ ꯌꯥꯏꯑꯣꯏꯕ ꯑꯃꯁꯨ ꯑꯃ ꯂꯩ꯫ ꯇꯝꯐꯥ ꯈꯨꯗꯣꯞ ꯑꯗꯨꯒꯤ ꯃꯌꯥꯏꯅ ꯃꯈꯣꯏ ꯃꯌꯥꯝꯒꯤ ꯐꯖꯔꯕ ꯌꯨꯝ ꯑꯃꯁꯨ ꯁꯥꯗꯨꯅ ꯑꯋꯥꯠ ꯑꯄꯥ ꯂꯩꯇꯅ ꯃꯈꯣꯏ ꯅꯨꯡꯉꯥꯏꯅ ꯄꯥꯟꯈꯤ꯫